UNCꯒꯤ ꯇꯣꯇꯦꯜ ꯁꯠꯗꯥꯎꯟ ꯁꯧꯒꯠꯄꯁꯤꯡ ꯀꯨꯀꯤ ꯑꯅꯤꯒꯤ ꯐꯥꯔꯒ ꯄꯨꯂꯤꯁꯇ ꯑꯩꯈꯣꯏ ꯁꯤꯟꯅꯈ꯭ꯔꯦ꯫ ꯃꯈꯣꯏꯅ ꯇꯣꯡꯂꯛꯄ ꯒꯥꯔꯤ ꯃꯩ ꯊꯥꯗꯣꯛꯈ꯭ꯔꯦ꯫ ꯑꯗꯨꯒ ꯑꯩꯈꯣꯏ ꯃꯁꯤꯗ ꯂꯥꯛꯆꯅꯤꯡꯉꯤꯕꯁꯦ, ꯑꯩꯈꯣꯏ UNC, United Naga ꯀꯥꯎꯟꯁꯤꯜꯅ ꯅꯨꯃꯤꯠ 3ꯅꯤꯒꯤ ꯑꯩꯈꯣꯏꯒꯤ ꯑꯣꯏꯕ ꯇꯣꯇꯦꯜ ꯁꯠꯗꯥꯎꯟꯁꯤꯒꯤ ꯃꯅꯨꯡꯗ ꯌꯥꯝꯅ ꯆꯤꯡꯅꯅꯤꯡꯉꯥꯏ ꯑꯣꯏꯕ ꯃꯑꯣꯡꯗ ꯅꯨꯄꯥ ꯃꯆꯥ ꯑꯅꯤꯈꯛ ꯒꯥꯔꯤ ꯊꯧꯔꯒ ꯑꯩꯈꯣꯏꯒꯤ ꯏꯝꯐꯥꯜ ꯋꯦꯁꯀꯤ ꯀꯪꯂꯥꯇꯣꯝꯕꯤ ꯆꯠꯈꯤꯕꯒꯤ ꯃꯁꯤꯒꯤ ꯄꯔꯤꯡꯁꯤꯗ ꯂꯥꯛꯄ ꯃꯇꯝꯗ ꯏꯍꯧ ꯍꯧꯔꯤꯕ ꯑꯩꯈꯣꯏꯒꯤ ꯙꯔꯅꯥ ꯐꯝꯃꯤꯕ ꯑꯩꯈꯣꯏꯒꯤ ꯃꯤꯑꯣꯏꯁꯤꯡꯅ ꯐꯥꯔꯒ ꯃꯇꯨꯡꯗ ꯋꯥꯍꯪ ꯄꯥꯎꯍꯪ ꯍꯪꯕ ꯃꯇꯝꯗ ꯁꯛꯇꯥꯛꯆꯦ ꯌꯥꯎꯗꯕ ꯑꯃꯗꯤ ꯃꯩꯇꯩꯂꯣꯟ ꯈꯪꯗꯕ ꯃꯔꯛꯇꯨꯗ ꯑꯃꯨꯛ ꯃꯈꯣꯏꯅ ꯇꯧꯔꯝꯃꯤꯕ ꯄꯣꯠꯁꯤ ꯑꯩꯈꯣꯏꯒꯤ ꯃꯈꯣꯏꯗꯒꯤ ꯐꯥꯕ ꯉꯝꯈ꯭ꯔꯕ ꯑꯩꯈꯣꯏ ꯒꯟꯖꯥ ꯈꯔ ꯑꯃꯁꯨ ꯑꯩꯈꯣꯏ ꯐꯥꯔꯒ ꯑꯩꯈꯣꯏ ꯄꯨꯂꯤꯁꯇ ꯁꯤꯟꯅꯈꯤꯕꯒꯤ ꯃꯃꯤ ꯑꯃꯗꯤ ꯉꯔꯥꯡꯁꯤ ꯍꯪꯉꯨꯕꯗꯁꯨ ꯁꯛꯇꯥꯛꯆꯦ ꯌꯥꯎꯗꯕ, ꯃꯩꯇꯩꯂꯣꯟꯁꯨ ꯈꯪꯗꯕ, ꯃꯈꯣꯏꯅ ꯇꯣꯡꯉꯛꯄ ꯒꯥꯔꯤꯁꯤ ꯃꯌꯥꯝꯅ ꯏꯍꯧ ꯍꯧꯔꯤꯕ ꯃꯌꯥꯝꯗꯨꯅ ꯈꯣꯏꯔꯥꯡ ꯈꯣꯏꯁꯥꯎꯅꯔꯤꯕ ꯃꯌꯥꯝꯗꯨꯅ ꯃꯩ ꯊꯥꯗꯣꯛꯈꯤꯕ ꯃꯃꯤ ꯑꯃꯁꯨ ꯎꯔꯤ꯫ ꯑꯣꯖꯥ, ꯃꯁꯤ ꯁꯛꯇꯥꯛꯆꯦ ꯐꯥꯎ ꯌꯥꯎꯗꯕ, ꯃꯩꯇꯩꯂꯣꯟꯕꯨ ꯈꯪꯗꯕ ꯀꯨꯀꯤꯅ ꯁꯨꯃꯥꯏꯅ ꯇꯝꯄꯥꯛ ꯑꯦꯔꯤꯌꯥꯗ ꯆꯠꯂꯒ ꯂꯩꯕ ꯑꯁꯤ ꯑꯩꯈꯣꯏꯒꯤ ꯁ꯭ꯇꯦꯠ ꯁꯦꯀ꯭ꯌꯨꯔꯤꯇꯤ ꯐꯣꯔꯁꯁꯤꯡꯒꯤ ꯆꯦꯛꯁꯤꯟ ꯊꯧꯔꯥꯡ ꯋꯥꯠꯄꯒꯤ ꯑꯣꯏꯗꯣꯏꯔꯥ? ꯏꯐ ꯑꯩꯈꯣꯏ ꯃꯩꯇꯩ ꯐꯨꯔꯨꯞ ꯑꯃꯅ ꯀꯪꯂꯥꯇꯣꯝꯕꯤꯔꯣꯝꯗ, ꯁꯦꯛꯃꯥꯏꯔꯣꯝ ꯂꯥꯜꯂ ꯆꯠꯄ ꯃꯇꯝ, ꯆꯥꯟꯗꯦꯜ ꯃꯣꯔꯦꯔꯣꯝꯗ, ꯆꯨꯔꯆꯥꯟꯄꯨꯔꯔꯣꯝ ꯆꯠꯄ ꯃꯇꯝꯗꯗꯤ ꯁꯤꯗꯒꯤ ꯂꯥꯟꯖꯟꯕ ꯌꯥꯗ꯭ꯔꯦ ꯍꯥꯏꯕꯒꯤ ꯀꯩꯅꯣ, ꯑꯩꯈꯣꯏꯒꯤ ꯆꯦꯛ ꯄꯣꯁ ꯑꯃ ꯍꯥꯏꯕ ꯇꯥꯔꯦ, ꯃꯁꯤ ꯂꯩ꯫ ꯇꯧꯕꯇꯕꯨ ꯃꯈꯣꯏꯅ ꯇꯝꯄꯥꯛꯇ ꯂꯥꯟꯖꯤꯜꯂꯛꯑꯒ ꯁꯤꯒꯨꯝꯕ ꯁꯦꯔꯥꯟ ꯇꯨꯔꯥꯟ ꯇꯧꯕ ꯊꯕꯛꯇꯗꯤ ꯑꯩꯈꯣꯏꯒꯤ ꯃꯗꯨꯗ ꯂꯩꯔꯤꯕ ꯑꯩꯈꯣꯏꯒꯤ ꯕꯐꯔ ꯖꯣꯟꯅꯦꯅ ꯂꯩꯔꯤꯕ ꯃꯗꯨꯗ ꯆꯦꯛ ꯄꯣꯁꯀ ꯂꯩꯔꯤꯕꯁꯤꯡꯗꯨꯗꯗꯤ ꯃꯁꯤ ꯆꯦꯛ ꯇꯧꯕ ꯏꯋꯥꯠ ꯋꯥꯠꯄꯒꯤ ꯑꯣꯏꯒꯗꯧꯔꯤꯕ꯭ꯔꯥ? ꯀꯔꯝꯕ ꯃꯑꯣꯡꯗ ꯆꯪꯉꯛꯑꯒ ꯃꯩꯇꯩꯂꯣꯟꯁꯨ ꯈꯪꯗꯕ, ꯁꯛꯇꯥꯛꯆꯦꯁꯨ ꯈꯪꯗꯕ ꯃꯈꯣꯏꯅ ꯒꯟꯖꯥ ꯀꯔꯕꯥꯔ ꯇꯧꯔꯝꯃꯤ, ꯀꯃꯥꯏꯅ ꯒꯟꯖꯥ ꯄꯨꯊꯣꯛ ꯄꯨꯁꯤꯟ ꯇꯧꯔꯝꯃꯤꯕꯅꯣ? ꯍꯥꯏꯗꯤ ꯀꯔꯕꯥꯔ ꯑꯃꯅꯤ ꯃꯈꯣꯏꯅ ꯇꯧꯔꯝꯃꯤꯁꯤꯁꯨ꯫ ꯑꯣꯖꯥ, ꯃꯁꯤ ꯑꯩꯈꯣꯏ ꯁ꯭ꯇꯦꯠ ꯁꯦꯀ꯭ꯌꯨꯔꯤꯇꯤ ꯐꯣꯔꯁꯀꯤ ꯌꯥꯝ ꯆꯦꯛꯁꯤꯟꯗꯕ ꯁꯛꯇꯥꯛꯆꯦ ꯑꯃꯗꯤ ꯂꯥꯛꯏꯕ ꯃꯤꯁꯤꯡꯁꯦ ꯃꯁꯥꯒꯤ ꯁꯛꯇꯥꯛꯆꯦ ꯌꯥꯎꯕ꯭ꯔꯥ ꯌꯥꯎꯗꯕ꯭ꯔꯥ ꯍꯥꯏꯕꯒꯤ ꯑꯦꯟꯇ꯭ꯔꯤꯗ ꯌꯦꯡꯗꯕꯒꯤ ꯃꯁꯤ ꯂꯥꯏꯊꯣꯛꯄ ꯑꯣꯏꯒꯗꯧꯔꯤꯕ꯭ꯔꯥ ꯑꯣꯖꯥ? ꯃꯁꯤ ꯀꯅꯥꯒꯤ ꯑꯁꯣꯏꯕ ꯑꯣꯏꯗꯣꯏꯅꯣ ꯑꯣꯖꯥ? ꯑꯁꯤ ꯑꯗꯨꯝ ꯊꯣꯛꯀꯅꯤ ꯁꯤꯒꯨꯝꯕꯁꯤ꯫ ꯑꯗꯨꯒ ꯃꯁꯤꯒꯤꯗꯃꯛꯇꯅꯤ ꯉꯁꯤ ꯃꯤꯌꯥꯝꯅ ꯍꯧꯔꯤꯕꯁꯦ, ꯔꯥꯀꯦꯁꯣꯔ꯫ ꯀꯔꯤꯒꯤꯅꯣ ꯍꯥꯏꯕ ꯃꯇꯝꯗ ꯂꯣꯟꯁꯨ ꯃꯅꯤꯄꯨꯔꯤ ꯊꯣꯛꯇ꯭ꯔꯦꯀꯣ꯫ ꯐꯨꯔꯨꯞ 39 ꯂꯩꯕꯒꯤ ꯃꯔꯛꯇꯒꯤ ꯂꯣꯟ ꯑꯃꯨꯛ ꯉꯥꯡꯗ꯭ꯔꯦ꯫ ꯃꯥꯒꯤ ꯆꯤꯟꯒꯤ ꯀꯩꯅꯣꯗꯤ ꯉꯥꯡꯉꯝꯕ ꯌꯥꯏꯀꯣ꯫ ꯀꯩꯅꯣꯗꯒꯤ, ꯕꯔꯃꯥꯒꯤ꯫ ꯑꯗꯨꯅ ꯁꯤꯒꯤ ꯃꯔꯛꯁꯤꯗ ꯑꯃꯨꯛꯁꯨ ꯅꯤꯁꯥ ꯄꯨꯕ, ꯒꯟꯖꯥ ꯄꯨꯔꯝꯃꯦꯀꯣ꯫ ꯁꯤ ꯑꯅꯤꯁꯤꯅꯤ ꯍꯧꯖꯤꯛ ꯂꯩꯔꯤꯕ ꯏꯂꯤꯒꯦꯜ ꯏꯃꯤꯒ꯭ꯔꯦꯟꯠꯁ ꯃꯌꯥꯝꯁꯤꯡ ꯑꯁꯦ꯫ ꯑꯩꯈꯣꯏꯒꯤ ꯃꯁꯤ, ꯃꯗꯨꯅ ꯇꯥꯛꯄꯗꯤ ꯍꯥꯏꯔꯤꯕ ꯏꯂꯤꯒꯦꯜ ꯏꯃꯤꯒ꯭ꯔꯦꯟꯠ ꯃꯌꯥꯝꯁꯤꯡ ꯑꯁꯤꯒ ꯑꯩꯈꯣꯏꯒꯤ ꯑꯣꯏꯔꯤꯕ ꯁꯦꯟꯇ꯭ꯔꯦꯜ ꯐꯣꯔꯁꯦꯁ ꯃꯌꯥꯝꯁꯤꯒꯤ ꯔꯤꯂꯦꯁꯟꯁ ꯑꯃ ꯑꯩꯈꯣꯏꯅ ꯑꯗꯨꯝ ꯄ꯭ꯔꯃꯥꯟ ꯇꯧꯔ ꯂꯥꯛꯏꯕꯁꯤꯁꯨ ꯆꯨꯝꯃꯤ ꯍꯥꯏꯕꯅꯤ꯫ ꯃꯈꯣꯏꯗ ꯐ꯭ꯔꯤ ꯊꯥꯕ, ꯐ꯭ꯔꯤ ꯍꯦꯟ ꯊꯥꯕ, ꯑꯗꯨꯁꯨ ꯑꯩꯈꯣꯏꯒꯤ ꯏꯟꯗꯤꯖꯤꯅꯁꯀꯤ ꯊꯥꯛꯇꯕꯨ ꯀꯩꯅꯣ ꯂꯩꯔꯕ, ꯏꯚꯟ ꯀꯨꯀꯤ ꯍꯥꯏꯒꯦꯔꯥ, ꯈꯣꯡꯖꯥꯏ ꯍꯥꯏꯒꯦꯔꯥ, 1951ꯒꯤ ꯃꯃꯥꯡꯗ ꯂꯩꯔꯝꯕ ꯑꯗꯨꯒꯤ ꯃꯆꯥ ꯃꯁꯨ ꯆꯨꯊꯥꯡ ꯈꯨꯊꯥꯡꯗꯨ ꯅꯠꯇꯕ ꯍꯥꯏꯕ ꯇꯥꯔꯦ꯫ 1951ꯒꯤ BGRꯒꯤ ꯃꯇꯨꯡꯗ ꯆꯪꯉꯛꯄ ꯈꯣꯏꯔꯤ ꯅꯥꯎꯐꯝ ꯇꯥꯗꯕ ꯃꯌꯥꯝꯁꯤꯡ ꯑꯁꯤꯅ ꯃꯅꯤꯄꯨꯔꯗ ꯁꯧꯒ꯭ꯔꯤ ꯁꯥꯕꯒꯤ ꯌꯨꯡꯕ ꯌꯨꯡꯁꯤꯜꯂꯛꯑꯦ꯫ ꯑꯗꯨꯒ ꯌꯥꯔꯤꯈꯩ ꯄꯨꯁꯜꯂꯛꯑꯀꯥꯟꯗ, ꯀꯩꯅꯣꯅꯤ, ꯃꯈꯣꯏꯁꯤ ꯁꯤꯖꯤꯟꯅꯔꯀꯥꯟꯗ, ꯈꯨꯠꯂꯥꯏ ꯑꯣꯏꯅ ꯁꯤꯖꯤꯟꯅꯔꯀꯥꯟꯗ ꯉꯁꯥꯏꯒꯤ ꯃꯅꯤꯄꯨꯔ ꯗꯤꯃꯣꯂꯤꯁꯟ ꯊꯤꯑꯣꯔꯤ, ꯃꯅꯤꯄꯨꯔ ꯃꯨꯠꯊꯠꯅꯕꯒꯤ ꯂꯥꯡꯂꯧ ꯑꯃꯈꯛ ꯆꯠꯁꯤꯜꯂꯛꯑꯦ ꯍꯥꯏꯕꯁꯤꯁꯨ ꯆꯨꯝꯃꯦ ꯍꯥꯏꯕꯗꯨ ꯍꯥꯏꯔꯤꯕ ꯊꯧꯗꯣꯛꯇꯨꯅ ꯄ꯭ꯔꯃꯥꯟ ꯇꯧꯔꯦ꯫ ꯑꯗꯨꯒ ꯑꯃꯨꯛꯁꯨ ꯃꯗꯨ ꯁꯦꯀ꯭ꯌꯨꯔꯤꯇꯤ ꯐꯣꯔꯁꯦꯁ ꯃꯌꯥꯝꯒ ꯃꯌꯥꯝꯅ ꯐ꯭ꯔꯤ ꯃꯨꯚꯃꯦꯟ ꯑꯃ, ꯐ꯭ꯔꯤ ꯔꯤꯂꯦꯁꯟꯁ, ꯃꯔꯤ ꯂꯩꯅꯕ, ꯀꯩꯅꯣ, ꯁꯣꯝꯅꯒꯤ ꯇꯝꯄꯥꯛꯇ ꯆꯠꯈꯤꯕꯗ ꯆꯦꯛ ꯇꯧꯕ, ꯑꯗꯨꯒ ꯃꯣꯏꯅ ꯀꯔꯤꯝꯇ ꯈꯟꯗꯕ ꯂꯩꯃꯤꯟꯅꯕꯒꯤ ꯀꯩꯅꯣꯗꯨꯃ ꯑꯗꯨ ꯄ꯭ꯔꯃꯥꯟ ꯇꯧꯔꯦ꯫ ꯏꯟ ꯗ ꯃꯤꯟ ꯇꯥꯏꯝ, ꯒꯟꯖꯥꯗꯨꯅ ꯔꯤꯄ꯭ꯔꯖꯦꯟ ꯇꯧꯔꯤꯁꯤꯅ ꯄꯣꯄꯤ ꯊꯥꯔꯤꯕ, ꯑꯃ ꯇꯧꯔꯤꯕ, ꯑꯗꯩ ꯒꯣꯜꯗꯟ ꯇ꯭ꯔꯥꯏꯡꯒꯜꯒꯤ ꯑꯣꯏꯔꯤꯕ ꯑꯆꯧꯕ ꯅꯤꯁꯥꯒꯤꯀꯣ, ꯏꯚꯟ ꯀꯩꯅꯣ, ꯑꯣꯄꯤꯌꯝ ꯋꯥꯔ ꯆꯥꯏꯅꯥꯗꯒ ꯊꯣꯛꯈꯤꯕ ꯈꯣꯠꯈꯤꯕ ꯃꯌꯥꯝꯗꯨꯒꯤ ꯆꯞ ꯆꯥꯕ ꯔꯣꯜ ꯑꯗꯨꯒꯤ ꯁꯤꯒꯅꯤꯐꯤꯀꯦꯟꯁ, ꯏꯝꯄꯣꯔꯇꯦꯟꯁ ꯃꯅꯤꯄꯨꯔꯗ ꯂꯩꯔꯦ ꯍꯥꯏꯕꯅꯤ꯫ ꯃꯔꯝ ꯑꯗꯨꯅ ꯅꯤꯁꯥ, ꯏꯂꯤꯒꯦꯜ ꯏꯃꯤꯒ꯭ꯔꯦꯟꯠꯁ ꯃꯌꯥꯝꯁꯤꯡ ꯑꯁꯤꯒꯤꯅ ꯉꯁꯥꯏꯒꯤ ꯄꯣꯄꯤ ꯊꯥꯕ, ꯑꯗꯨꯒ ꯀꯩꯅꯣ, illegal trafficking, drug trafficking, and then ꯀꯩꯅꯣꯅꯤ, ꯑꯩꯈꯣꯏꯒꯤ ꯏꯚꯟ ꯋꯤꯄꯟꯁꯇꯣ, ꯈꯨꯠꯁꯨ ꯈꯨꯠꯂꯥꯏ ꯌꯣꯟꯗꯅ ꯈꯣꯠꯇꯅ ꯇꯧꯔꯀꯥꯟꯗ, ꯀꯩꯅꯣ, ꯃꯅꯤꯄꯨꯔ ꯑꯆꯧꯕ ꯁꯦꯟ ꯇꯥꯜꯂꯀꯥꯟꯗ, ꯑꯗꯨꯒꯤ ꯃꯔꯤ ꯑꯃ ꯇꯧꯔꯀꯥꯟꯗ ꯁꯦꯟꯗꯥꯟ ꯂꯝꯕꯤꯁꯨ ꯑꯣꯏꯕ, ꯑꯗꯨꯒꯤ ꯃꯊꯛꯇ ꯑꯃꯨꯛꯁꯨ ꯃꯅꯤꯄꯨꯔꯒꯤ ꯑꯣꯏꯔꯤꯕ ꯂꯤꯔꯕ ꯃꯁꯛ ꯍꯥꯏꯇꯥꯔꯦ, pluralistic state of 39, North Eastern 39 tribesꯀꯤ ꯂꯩꯃꯤꯟꯅꯔꯤꯕ ꯍꯤꯁꯇ꯭ꯔꯤꯁꯤꯒꯤ ꯗꯤꯃꯣꯂꯤꯁꯟ ꯇꯧꯕ, ꯃꯥꯡꯍꯟ ꯇꯥꯛꯍꯟꯕ ꯃꯌꯥꯝꯁꯤꯡ ꯑꯁꯤ ꯑꯌꯨꯕꯤ ꯐꯪꯅ ꯆꯪꯁꯤꯜꯂꯛꯑꯦ ꯍꯥꯏꯕꯅꯤ꯫ ꯑꯗꯨꯅ ꯍꯥꯏꯔꯤꯕ ꯃꯌꯥꯝꯁꯤꯡ ꯑꯁꯤ ꯃꯤ ꯃꯤꯌꯥꯝꯅ ꯂꯥꯎꯔꯤꯅꯤ, ꯃꯁꯤꯒꯤꯗꯃꯛꯇꯅꯤ ꯆꯪꯁꯤꯜꯂꯤꯕ ꯈꯣꯡꯖꯪ ꯍꯦꯛ ꯃꯃꯥꯡꯗ ꯍꯥꯏꯔꯤꯕ ꯃꯌꯥꯝꯁꯤꯡ ꯑꯁꯦ꯫ ꯃꯔꯝ ꯑꯗꯨꯅ ꯃꯗꯨꯗꯨ ꯇꯧꯔꯤꯕ ꯕꯟ ꯑꯗꯨꯁꯨ ꯉꯁꯥꯏ UNC ꯃꯤꯆꯝ ꯍꯥꯠꯂꯤꯕ, ꯑꯦꯝꯕꯨꯁ ꯇꯧꯔꯒ, ꯁꯤꯅꯤ꯫ ꯑꯗꯨꯅ ꯇꯁꯦꯡꯅ ꯌꯥꯝꯅ ꯄꯥꯡꯗꯕꯒꯤ ꯊꯧꯗꯣꯛꯅꯤ ꯍꯥꯏꯕ ꯇꯥꯔꯦ꯫ ꯉꯁꯥꯏꯒꯤ ꯇꯁꯦꯡꯅ ꯄꯥꯝꯃꯤꯕ ꯄꯥꯟꯗꯝ ꯑꯃꯈꯛꯇ, ꯄꯥꯟꯗꯝꯗꯨꯒꯤ ꯑꯣꯕꯖꯦꯛꯇꯤꯞ ꯑꯗꯨ ꯐꯪꯅꯕ ꯍꯣꯠꯅꯕꯗ ꯃꯥꯂꯦꯝꯗ ꯂꯩꯔꯤꯕ ꯑꯥꯏꯟ, ꯂꯣ, ꯑꯗꯨꯒ ꯍ꯭ꯌꯨꯃꯦꯅꯤꯇꯤꯒꯤ ꯀꯩꯅꯣ ꯃꯌꯥꯝꯁꯦ ꯌꯥꯝꯅ ꯀꯟꯁꯔꯟ ꯑꯣꯏꯒꯗꯕꯅꯤ ꯍꯥꯏꯕꯅꯤ꯫ ꯏꯚꯟ ꯂꯥꯟꯒꯤ ꯃꯇꯝꯗꯁꯨ ꯅꯨꯄꯤ ꯑꯉꯥꯡ ꯈꯨꯠ ꯊꯥꯕ ꯌꯥꯗꯦ꯫ ꯏꯚꯟ ꯂꯥꯟ ꯁꯣꯛꯅꯔꯤꯕ ꯈꯨꯠꯂꯥꯏ ꯃꯥꯌꯣꯛꯅꯅ ꯄꯥꯏꯃꯤꯟꯅꯔꯤꯕꯗꯨꯕꯨ ꯈꯨꯠꯂꯥꯏ ꯊꯥꯗꯣꯛꯑꯒ ꯃꯈꯨꯠ ꯊꯥꯡꯒꯠꯂꯒꯗꯤ ꯃꯗꯨ ꯍꯥꯠꯄ ꯇꯨꯞꯄ ꯌꯥꯗꯦꯅ꯫ ꯑꯗꯨ ꯂꯥꯟꯐꯥ, ꯑꯁꯦꯡꯕ ꯂꯥꯟꯐꯥꯒꯤ ꯔꯤꯇꯤ ꯅꯤꯌꯣꯝ ꯇꯧꯗꯅ ꯉꯁꯥꯏ ꯀꯣꯝꯕꯇꯥꯟ ꯑꯃ ꯑꯣꯏꯅ ꯂꯧꯗꯅ ꯏꯟꯇꯔꯅꯦꯁꯅꯦꯜ ꯂꯣꯐꯥꯎ ꯂꯩꯔꯤꯅꯦꯕ꯫ ꯑꯩꯈꯣꯏ ꯁꯤꯗꯅ ꯃꯤꯆꯝ ꯃꯤꯌꯥꯝꯁꯤꯡꯁꯦ ꯌꯥꯝꯅ ꯍꯦꯛꯇ ꯎꯐꯨꯜ ꯍꯥꯏꯐꯨꯜ ꯇꯤꯃꯤꯠ ꯀꯥꯡꯗꯧꯅ ꯂꯩꯕꯒꯤ ꯀꯩꯅꯣꯝꯒ ꯈꯜꯂꯀꯥꯟꯗ ꯂꯥꯛꯁꯤꯜꯂꯛꯄꯁꯦ, ꯃꯁꯤ ꯃꯤꯌꯥꯝꯒꯤ ꯀꯩꯅꯣ ꯂꯩꯇꯕ ꯌꯥꯗꯦ ꯍꯥꯏꯕꯅꯤꯗ꯫ ꯑꯗꯣ ꯃꯅꯤꯄꯨꯔꯤ ꯈꯨꯟꯅꯥꯏ ꯑꯁꯤ ꯏꯆꯝ ꯆꯝꯕ ꯈꯨꯟꯅꯥꯏꯗꯤ ꯅꯠꯇꯦꯗꯅ, ꯇ꯭ꯔꯥꯏꯕꯦꯜ ꯁ꯭ꯇꯦꯇꯁꯇ ꯂꯩꯕꯁꯨ ꯅꯠꯇꯦꯗꯅ꯫ ꯑꯩꯈꯣꯏꯗ ꯑꯩꯈꯣꯏꯒꯤ ꯍꯤꯁꯇꯣꯔꯤꯀꯦꯜ ꯔꯦꯀꯣꯔꯠ ꯃꯌꯥꯝ ꯑꯃ ꯂꯩꯖꯔꯒꯦꯗꯅ, ꯏꯚꯟ ꯀꯩꯅꯣꯅꯤ꯫ ꯑꯗꯨꯅ ꯁꯤꯒꯤ ꯂꯩꯔꯤꯕ ꯃꯌꯥꯝꯁꯤꯡ ꯑꯁꯤꯒꯤ ꯑꯩꯈꯣꯏꯗ ꯑꯋꯥꯠꯄ ꯑꯝꯇ ꯂꯩꯇꯦ꯫ ꯏꯚꯟ ꯑꯩꯈꯣꯏ 1947ꯒꯤ ꯑꯦꯛ, ꯀꯩꯅꯣꯅꯤ, ꯀꯣꯟꯁꯇꯤꯇ꯭ꯌꯨꯁꯟ ꯑꯦꯛ ꯂꯩꯖꯗꯅ ꯑꯩꯈꯣꯏꯁꯤ ꯏꯚꯟ ꯐꯥꯔꯁ, ꯀꯩꯅꯣꯅꯤ, ꯁꯥꯎꯠ ꯏꯁ ꯑꯦꯁꯤꯌꯥꯗ ꯁꯤ ꯃꯥꯒꯤ ꯏꯂꯦꯛꯁꯟ ꯇꯧꯕ ꯀꯣꯟꯁꯇꯤꯇ꯭ꯌꯨꯁꯟ ꯂꯩꯖꯕ ꯁ꯭ꯇꯦꯠꯅꯤꯒ ꯍꯥꯏꯔꯤꯃꯤꯗꯅ꯫ ꯑꯗꯨꯅ ꯁꯤꯒꯨꯝꯕ ꯃꯌꯥꯝꯁꯤꯡ ꯑꯁꯤꯒꯤ ꯔꯤꯆ ꯍꯦꯔꯤꯇꯦꯖ, ꯑꯗꯩ ꯁ꯭ꯄꯣꯔꯠꯁꯀꯤ ꯂꯝꯗ, ꯀꯜꯆꯔꯒꯤ ꯂꯝꯗ, ꯑꯗꯩ ꯇꯣꯉꯥꯟ ꯇꯣꯉꯥꯟꯕ ꯂꯝꯗ ꯑꯩꯈꯣꯏꯁꯦ ꯑꯗꯨꯝ ꯀꯩꯅꯣ, ꯃꯥꯂꯦꯝꯒꯤ ꯂꯩꯕꯥꯛꯁꯤꯡꯗꯒꯤ ꯇꯥꯗꯕ ꯂꯩꯕꯥꯛꯅꯤ꯫ ꯇꯧꯕꯇꯗꯤ ꯑꯩꯈꯣꯏꯅ ꯑꯩꯈꯣꯏꯒꯤ ꯑꯣꯏꯕ ꯃꯅꯤꯡ ꯇꯝꯖꯕꯒꯤ, ꯑꯗꯨꯒ ꯑꯩꯈꯣꯏꯒꯤ ꯂꯩꯖꯔꯤꯕ ꯃꯇꯤꯡ ꯃꯌꯥꯝꯁꯦ ꯅꯤꯡꯇꯝꯅ ꯁꯤꯖꯤꯟꯅꯕ ꯉꯝꯖꯗꯕꯗꯒꯤ ꯑꯩꯈꯣꯏꯅ ꯉꯁꯤ, ꯀꯩꯅꯣ, ꯃꯥꯂꯦꯝꯗ ꯑꯩꯈꯣꯏꯒꯤ ꯃꯤꯃꯥꯡ ꯊꯣꯛꯄ ꯉꯝꯖꯗꯕꯅꯦꯕ꯫ ꯑꯗꯨꯅ ꯍꯥꯏꯔꯤꯕ ꯃꯌꯥꯝꯁꯤꯡ ꯑꯁꯦ ꯃꯤꯑꯣꯏꯕ ꯑꯃꯅ ꯍꯤꯡꯉꯒꯗꯤ ꯃꯗꯨ ꯑꯩꯈꯣꯏꯒꯤ ꯐꯪꯅꯕ ꯍꯣꯠꯅꯒꯗꯕꯅꯤ ꯍꯥꯏꯕꯅꯤ꯫ ꯑꯗꯨꯕꯨ ꯐꯪꯅꯕ ꯍꯣꯠꯅꯕꯗꯨ ꯐꯪꯍꯟꯗꯅꯕ ꯍꯣꯠꯅꯕꯒꯤ ꯄꯥꯔꯠ ꯑꯃꯅꯤ꯫ ꯁꯣ, ꯔꯥꯀꯦꯁꯣꯔ, ꯑꯗꯨꯅ ꯑꯩꯅ ꯍꯧꯖꯤꯛ ꯏꯆꯝ ꯆꯝꯅ ꯉꯁꯥꯏꯒꯤ ꯄꯨꯂꯤꯁꯅ ꯐꯥꯗ꯭ꯔꯤꯕ, ꯊꯥꯗꯣꯛꯏꯕ ꯈꯣꯠꯇꯣꯛꯏꯕ ꯃꯌꯥꯝꯗꯣ, ꯑꯗꯒꯤ ꯑꯃꯁꯨꯡ ꯉꯁꯥꯏꯒꯤ ꯂꯣꯟꯁꯨ ꯊꯣꯛꯇꯕ ꯈꯣꯠꯇꯕ ꯃꯌꯥꯝ ꯑꯃ ꯂꯩꯔꯤꯕ ꯃꯌꯥꯝꯁꯤꯡ ꯑꯁꯦ, ꯃꯁꯤꯒꯤ ꯈꯣꯜꯂꯥꯎꯁꯤ ꯑꯩꯈꯣꯏ ꯂꯥꯎꯒꯗꯕꯅꯤ꯫ ꯍꯥꯏꯔꯤꯕ ꯉꯁꯥꯏꯒꯤ ꯃꯤꯆꯝ ꯃꯤꯌꯥꯝ ꯍꯥꯠꯄꯁꯦ ꯊꯤꯡꯅꯕ ꯂꯥꯛꯅꯕ, then ꯉꯁꯥꯏ ꯒꯟꯖꯥꯅ ꯔꯤꯄ꯭ꯔꯖꯦꯟ ꯇꯧꯔꯤꯕ ꯅꯤꯁꯥ, ꯗ꯭ꯔꯒ ꯀꯔꯕꯥꯔ, ꯑꯗꯒꯤ ꯈꯨꯠꯁꯨ ꯈꯨꯠꯂꯥꯏ ꯌꯣꯜꯂꯒ ꯁꯦꯟ ꯇꯥꯟꯃꯤꯟꯅꯔꯤꯕ, ꯇꯥꯟꯒꯦꯅ ꯈꯜꯂꯤꯕ, ꯃꯗꯨ ꯆꯦꯛ ꯇꯧꯕ ꯇꯉꯥꯏ ꯐꯗꯦ꯫ ꯏꯟ ꯗ ꯃꯤꯟ ꯇꯥꯏꯝ, ꯈꯣꯔꯤ ꯅꯥꯎꯐꯝ ꯇꯥꯗꯕ ꯑꯩꯈꯣꯏꯒꯤ 1951ꯒꯤ ꯃꯇꯨꯡꯗ ꯂꯥꯛꯄ ꯃꯤꯇꯣꯞꯁꯤꯡ ꯑꯁꯦ ꯌꯥꯝꯅ ꯈꯟꯗꯣꯛꯀꯗꯕꯅꯤ꯫ ꯑꯗꯨ ꯈꯟꯗꯣꯛꯇ꯭ꯔꯤ ꯃꯈꯩꯗꯤ ꯑꯩꯈꯣꯏ ꯁꯦꯟꯁꯁ ꯇꯧꯕ ꯌꯥꯔꯣꯏ, ꯗꯤꯂꯤꯃꯤꯇꯦꯁꯟ ꯇꯧꯕ ꯌꯥꯔꯣꯏ ꯍꯥꯏꯅ ꯍꯥꯏꯔꯤꯕ ꯃꯤꯌꯥꯝꯒꯤ ꯏꯍꯧꯁꯤꯡꯁꯦ ꯌꯥꯝꯅ ꯃꯔꯤꯛ ꯆꯨꯝꯅ ꯆꯨꯝꯅ ꯑꯩꯈꯣꯏꯅ ꯌꯨꯅꯥꯏꯇꯦꯠ ꯏꯐꯔꯠ, ꯃꯥꯟꯅꯕ ꯋꯥꯈꯜꯂꯣꯟ ꯑꯃꯒ ꯂꯣꯏꯅꯅ ꯆꯪꯁꯤꯟꯕ ꯃꯊꯧ ꯇꯥꯏ ꯍꯥꯏꯗꯨ ꯊꯝꯒꯦꯀꯣ꯫ ꯌꯥꯝ